ꯄꯤꯛꯇ꯭ꯔꯨ ꯏꯃꯨꯡꯗꯒꯤ ꯃꯄꯥꯅ ꯂꯣꯠꯂꯒ ꯊꯝꯂꯝꯕ ꯌꯨꯁꯤꯡꯗꯨ ꯄꯨꯊꯣꯔꯛꯏ, ꯑꯗꯨꯒ ꯂꯥꯛ ꯂꯥꯛꯇꯅ ꯂꯪꯉꯤ꯫ ꯈꯔ ꯑꯃꯗꯤ ꯀꯥꯏꯕꯁꯨ ꯌꯥꯎꯔꯤ꯫ "ꯃꯁꯤꯒꯤ ꯊꯕꯛꯁꯦ ꯇꯧꯅꯨ ꯈꯣꯠꯅꯨ ꯍꯥꯏꯕꯁꯦ ꯌꯥꯗꯦꯕ꯫ ꯃꯤꯅ ꯑꯩꯈꯣꯏꯁꯦ ꯎꯁꯤꯠꯇ꯭ꯔꯤꯁꯦ ꯁꯨꯝꯕ ꯊꯕꯛ ꯃꯌꯥꯝꯁꯤꯅꯅꯤ꯫" ꯍꯤꯗꯥꯛ ꯃꯌꯥꯝꯗꯣ ꯅꯦꯛꯈꯥꯏꯔꯒ ꯃꯥꯡꯍꯟꯒꯦ ꯇꯧꯕꯗ ꯊꯣꯏꯕꯤꯁꯅꯥꯅ ꯈꯥꯝꯃꯤ꯫ "ꯆꯦꯝꯆꯥ, ꯄꯣꯠ ꯆꯩꯁꯤꯡꯁꯦ ꯂꯣꯏꯅ ꯃꯥꯡꯂꯅꯤꯌꯦ꯫ ꯃꯤꯉꯣꯟꯗ ꯑꯃꯨꯛ ꯄꯤꯊꯣꯛꯈ꯭ꯔꯤꯕ ꯀꯩꯅꯣꯝ ꯇꯧꯁꯅꯣꯕ꯫ ꯌꯥꯔꯦ, ꯇꯣꯛꯑꯁꯦ꯫" ꯄꯤꯛꯇ꯭ꯔꯨ ꯉꯥꯡꯉꯤꯗꯣ ꯇꯥꯗꯦ꯫ ꯃꯄꯥꯅꯁꯨ ꯇꯧꯗꯅꯕ ꯍꯥꯏ, ꯃꯄꯥꯅꯁꯨ ꯍꯥꯏ, ꯑꯃꯠꯇ ꯇꯥꯗꯦ꯫ "ꯂꯩꯀꯥꯏꯁꯤꯒꯤ ꯃꯥꯡꯗ ꯑꯩꯈꯣꯏꯁꯦ ꯃꯤꯃꯥꯡ ꯐꯝꯂꯕꯅꯦ, ꯐꯝꯂꯕ꯫" ꯁꯥꯅꯧꯁꯨ ꯇꯧꯔꯤꯕ ꯃꯇꯧꯗꯨꯗ ꯃꯊ꯭ꯋꯥꯏ ꯅꯨꯡꯉꯥꯏꯇꯅ, "ꯏꯆꯥꯅ ꯄꯥꯝꯗ꯭ꯔꯁꯨ ꯄꯣꯠꯁꯦ ꯑꯃꯨꯛ ꯍꯟꯗꯣꯛꯈꯤꯒꯦ꯫ ꯅꯃꯥꯁꯨ ꯅꯥꯕꯁꯤꯗ ꯈꯔꯗꯁꯨ ꯃꯇꯦꯡ ꯏꯇꯦꯡ ꯑꯣꯏꯒꯗ꯭ꯔꯥ ꯈꯟꯅ ꯑꯩꯅ ꯃꯤꯉꯣꯟꯗ ꯀꯣꯟꯅ ꯄꯤꯒꯦꯅ ꯂꯧꯔꯕꯅꯤ꯫ ꯁꯦꯜꯁꯨ ꯄꯤꯕ ꯅꯠꯇ꯭ꯔꯤꯅꯦ꯫" ꯄꯤꯛꯇ꯭ꯔꯨ ꯑꯁꯤ ꯐꯥꯎꯕ ꯃꯥ ꯇꯥꯔꯝꯗꯦ꯫ ꯑꯗꯨ ꯎꯕꯗ ꯃꯦꯗꯥꯗꯣ ꯃꯁꯥ ꯉꯝꯗꯕꯒ ꯈꯣꯟ ꯀꯜꯂꯞꯅ ꯂꯥꯎꯔꯛꯏ, "ꯏꯀꯥꯏꯅꯤꯌꯦ, ꯅꯣꯏ ꯂꯣꯏꯅ ꯏꯀꯥꯏꯅꯤꯌꯦ ꯍꯧꯖꯤꯛꯇꯤ꯫ ꯅꯄꯥꯡꯒꯜ ꯆꯥꯎꯔꯕꯅꯤꯅ ꯅꯄꯥ ꯅꯃꯥ ꯑꯩꯈꯣꯏꯕꯨꯅꯦ ꯐꯨꯒꯦꯁꯤꯔꯣ? ꯅꯣꯏꯅ ꯑꯄꯥꯝꯕꯗꯣ ꯇꯧꯗ꯭ꯔꯦ ꯍꯥꯏꯗꯅ ꯂꯩꯀꯥꯏꯒꯤ ꯃꯥꯡꯗ ꯏꯀꯥꯏꯕ ꯃꯤꯅ ꯎꯁꯤꯠꯂꯣꯏ꯫ ꯃꯤꯒꯤ ꯃꯤꯋꯥ ꯇꯥꯅꯤꯁꯤꯔꯣ? ꯅꯣꯡꯃꯇ ꯃꯈꯣꯏꯅ ꯑꯩꯈꯣꯏꯒꯤ ꯏꯕꯨꯛ ꯆꯥꯛꯁꯦ ꯊꯥꯛꯄꯤꯔꯛꯄ ꯅꯠꯇꯦ꯫ ꯀꯔꯤ ꯆꯥꯔꯤ, ꯀꯔꯤ ꯊꯛꯏ ꯍꯪꯕꯤꯔꯕ ꯅꯠꯇꯦ꯫ ꯐꯅ ꯁꯨꯅꯤꯡꯗꯦ ꯍꯥꯏꯔꯤꯕ ꯅꯄꯥꯁꯤꯅꯅꯦ, ꯃꯄꯥꯡꯒꯜ ꯐꯨꯗꯣꯛꯇꯨꯅ ꯁꯨꯕ ꯉꯝꯗ꯭ꯔꯕꯁꯨꯅꯦ, ꯐꯠꯇꯦ ꯍꯥꯏꯔꯤꯕ ꯊꯕꯛꯁꯦ ꯇꯧꯔꯒꯅꯤ ꯅꯈꯣꯏꯕꯨ ꯆꯥꯎꯅꯕ ꯃꯍꯩ ꯃꯁꯤꯡ ꯇꯝꯍꯟꯗꯅ ꯂꯥꯛꯏꯕꯁꯦ꯫ ꯑꯩꯈꯣꯏꯁꯨ ꯈꯪꯉꯤ ꯐꯠꯇꯦ ꯍꯥꯏꯕ꯫ ꯎꯄꯥꯏꯗꯤ ꯂꯩꯇꯕꯅ ꯊꯕꯛꯁꯦ ꯇꯧꯕꯅꯤ꯫ ꯑꯩꯈꯣꯏꯅ ꯁꯤꯗ ꯃꯆꯥ ꯃꯁꯨ ꯈꯔ ꯇꯧꯕꯁꯤꯗ ꯂꯩꯀꯥꯏꯅ ꯌꯦꯡꯁꯤꯜꯂꯤ꯫ ꯑꯇꯣꯞꯄꯗ ꯃꯤ ꯃꯨꯠꯄ ꯌꯥꯕ ꯀꯔꯕꯥꯔꯋꯥꯂꯥꯁꯤꯡꯅ ꯇꯧꯔꯤꯕꯁꯤꯡꯗꯨꯗꯤꯅꯦ, ꯀꯅꯥꯅꯁꯨ ꯀꯔꯤꯁꯨ ꯍꯥꯏꯗꯦ꯫